ꯑꯩꯈꯣꯏ ꯌꯥꯝ ꯅꯨꯡꯉꯥꯏꯇꯕꯁꯤ, ꯄꯔꯤꯡ ꯅꯥꯏꯅ ꯆꯠꯊꯔꯛꯄ ꯑꯗꯨꯒꯨꯝꯕ ꯒꯚꯔꯟꯃꯦꯟꯠꯀꯤ ꯃꯣꯏꯒꯤ ꯑꯁꯣꯏꯕ ꯍꯥꯏꯒꯗ꯭ꯔꯥ, ꯅꯠꯇ꯭ꯔꯒ ꯑꯩꯈꯣꯏꯒꯤ ꯄꯨꯛꯆꯦꯜ ꯇꯤꯟꯅꯗꯕ ꯍꯥꯏꯒꯗ꯭ꯔꯥ, ꯅꯠꯇ꯭ꯔꯒ ꯃꯣꯠ ꯃꯥꯟꯅꯗꯕ ꯍꯥꯏꯒꯗ꯭ꯔꯥ, ꯄ꯭ꯔꯖꯥꯁꯤꯡꯒꯤ ꯄꯦꯟꯗꯕ ꯃꯌꯥꯝ ꯑꯃ ꯂꯩꯔꯤꯉꯩ ꯃꯔꯛꯇ ꯑꯩꯈꯣꯏꯒꯤ ꯍꯥꯟꯅꯒꯤ ꯐꯣꯔꯃꯔ CM ꯀꯣ, ꯑꯣꯏꯕꯤꯔꯝꯕ ꯑꯩꯈꯣꯏꯒꯤ ꯇꯥꯃꯣ ꯕꯤꯔꯦꯟꯅ ꯀꯣ, ꯃꯥꯒꯤ ꯚꯣꯏꯁ ꯑꯃꯈꯛ ꯊꯥꯗꯣꯔꯛꯈꯤꯕꯁꯤ ꯌꯥꯝ ꯅꯨꯡꯉꯥꯏꯇꯦ꯫ ꯃꯁꯤ ꯑꯦꯛꯆꯨꯋꯦꯜꯗꯤ ꯑꯩꯈꯣꯏꯒꯤ ꯀꯥꯡꯒꯗ ꯀꯣ, ꯑꯩꯅ ꯇꯨꯝꯃꯤꯕ ꯐꯃꯨꯡꯒꯤ ꯀꯥꯡꯒꯗ ꯂꯤꯟ ꯂꯩ ꯍꯥꯏꯕ ꯆꯞ ꯃꯥꯟꯅꯩꯀꯣ꯫ ꯑꯩ ꯊꯥꯖꯕ ꯃꯤꯅ ꯊꯥꯖꯕ ꯃꯔꯨꯞꯅ ꯃꯔꯨꯞ ꯍꯥꯠꯂꯦ ꯑꯗꯨꯅꯤꯀꯣ꯫ ꯍꯥꯏꯗꯤ ꯁꯦ ꯑꯦꯛꯆꯨꯋꯦꯜ ꯍꯧꯖꯤꯛꯄꯨꯗꯤ ꯑꯩꯈꯣꯏ ꯁꯨꯄ꯭ꯔꯤꯝ ꯀꯣꯔꯠꯀꯤ ꯍꯧꯖꯤꯛ ꯀꯣꯔꯠꯀꯤ ꯀꯩꯅꯣꯗ ꯂꯩꯕ ꯄꯣꯠ ꯑꯃꯅꯤꯅ ꯑꯩꯈꯣꯏꯅ ꯌꯥꯝ ꯀꯟꯅꯁꯨ ꯉꯥꯡꯅꯤꯡꯗꯦ꯫ ꯃꯔꯝꯗꯤ ꯍꯧꯖꯤꯛ ꯑꯣꯜꯃꯣꯁ ꯃꯈꯥ ꯇꯥꯅ ꯀꯟꯇꯤꯅ꯭ꯌꯨ ꯑꯗꯨꯝ ꯃꯣꯏꯒꯤ ꯍꯤꯌꯥꯔꯤꯡ ꯆꯠꯊꯅꯕ ꯄ꯭ꯂꯥꯟ ꯇꯧꯔꯤ꯫ ꯑꯗꯨꯕꯨ ꯇꯉꯥꯏ ꯐꯗꯅ ꯉꯁꯥꯏ ꯑꯦꯔꯤꯌꯥꯁꯦ ꯁꯁꯄꯤꯁꯤꯌꯁ ꯈꯔ ꯍꯥꯏꯇꯥꯔꯦꯀꯣ, ꯑꯩꯈꯣꯏꯒꯤ ꯍꯥꯟꯅ ꯆꯤꯡꯅꯔꯒ ꯂꯩꯔꯝꯕ ꯄꯣꯠ ꯑꯃꯗꯤ ꯑꯩꯈꯣꯏ ꯉꯁꯥꯏ ꯑꯦꯔꯤꯌꯥꯁꯦ ꯁ꯭ꯂꯥꯏꯠꯂꯤ ꯑꯗꯨꯝ ꯈꯔ ꯀꯣꯛꯄ ꯉꯝꯃꯦ ꯀꯣ꯫ ꯍꯧꯖꯤꯛ ꯀꯨꯀꯤꯒꯤ ꯂꯩꯔꯤꯕ ꯑꯗꯨꯒꯨꯝꯕ ꯃꯦꯃꯥꯟ ꯇꯥꯗꯕ ꯀꯨꯀꯤ ꯇꯦꯔꯣꯔꯤꯁꯁꯤꯡ ꯅꯠꯇ꯭ꯔꯒꯅ ꯀꯨꯀꯤꯒꯤ ꯂꯩꯔꯤꯕ ꯄꯣꯂꯤꯇꯤꯀꯦꯜ ꯂꯤꯗꯔ ꯈꯔꯅ ꯇꯉꯥꯏ ꯐꯗꯅ ꯕ꯭ꯂꯦꯝꯁꯤ ꯑꯩꯈꯣꯏꯅ ꯉꯁꯥꯏ ꯑꯦꯔꯤꯌꯥꯁꯤꯗ ꯄꯥꯔꯠ ꯑꯣꯐ ꯑꯩꯈꯣꯏꯒꯤ ꯍꯥꯟꯅꯒꯤ ꯐꯣꯔꯃꯔ CMꯁꯤ ꯇꯥꯃꯣ ꯕꯤꯔꯦꯟꯁꯦ ꯑꯩꯈꯣꯏꯅ ꯑꯩꯈꯣꯏꯒꯤ ꯃꯤꯅꯤ ꯑꯃꯒꯤ ꯃꯤꯅꯤ ꯍꯥꯏꯕ ꯋꯥ ꯅꯠꯇꯕꯀꯣ, ꯄꯥꯔꯠ ꯑꯣꯐ CM ꯑꯃ ꯑꯣꯏꯅ ꯑꯩꯈꯣꯏꯅ ꯅꯩꯅꯕ ꯌꯥꯔꯤꯁꯤ ꯃꯣꯏꯅ ꯕ꯭ꯂꯦꯝ ꯇꯧꯔꯤꯁꯤ ꯃꯩꯇꯩꯒꯤ CM ꯍꯥꯏꯅ ꯃꯣꯏꯅ ꯕ꯭ꯂꯦꯝ ꯇꯧꯕꯅꯦꯕꯀꯣ꯫ ꯑꯗꯨꯒ CMꯁꯤꯗꯤ ꯇꯁꯦꯡꯅ ꯍꯥꯏꯇꯥꯔꯒꯗꯤ not only for any community ꯑꯃꯒꯤ CMꯗꯤ ꯅꯠꯇꯦꯕꯀꯣ꯫ ꯈꯨꯟꯗꯥꯃꯤꯟꯅꯔꯤꯕ ꯐꯨꯔꯨꯞ ꯈꯨꯗꯤꯡꯃꯛꯁꯤꯒꯤ ꯑꯄꯨꯟꯕ ꯁ꯭ꯇꯦꯠꯁꯤꯃꯒꯤ, ꯍꯣꯜ ꯁ꯭ꯇꯦꯠꯁꯤꯃꯒꯤ ꯑꯣꯏꯅ ꯗꯥꯏꯇ ꯂꯧꯔꯤꯕ ꯑꯗꯨꯒꯨꯝꯕ ꯂꯤꯗꯔ ꯑꯃꯅꯤ ꯍꯥꯏꯇꯥꯔꯦꯀꯣ, ꯄ꯭ꯔꯃꯥꯅꯤ꯫ ꯑꯗꯨꯒꯨꯝꯕ ꯂꯤꯗꯔ ꯑꯃ ꯑꯣꯏꯔꯤꯕ ꯃꯤꯑꯣꯏ ꯑꯃꯗ ꯃꯣꯏꯅ ꯕ꯭ꯂꯦꯝ ꯇꯧꯔꯤꯁꯤ ꯇꯁꯦꯡꯅ ꯀꯝꯃꯨꯅꯤꯇꯤ ꯑꯃꯒꯤ CM ꯑꯃꯒꯤ ꯇꯥꯏꯞꯇ ꯃꯣꯏꯅ ꯕ꯭ꯂꯦꯝ ꯇꯧꯔꯀꯥꯟꯗ ꯉꯁꯥꯏꯒꯤ ꯉꯁꯤ ꯐꯥꯎꯕꯗ ꯑꯗꯨꯝ ꯍꯤꯔꯝ ꯈꯨꯗꯤꯡꯃꯛꯇ ꯑꯗꯨꯝ ꯉꯁꯥꯏꯒꯤ ꯑꯗꯨꯝ ꯀꯩꯅꯣꯝꯃ ꯌꯦꯡꯉ ꯂꯥꯛꯄ ꯄꯣꯠꯇꯣ꯫ ꯍꯧꯖꯤꯛ ꯇꯉꯥꯏ ꯐꯗꯅ ꯑꯁꯤ ꯃꯣꯏꯅ ꯍꯥꯏꯔꯤꯁꯤ ꯃꯣꯏꯒꯤ ꯂꯩꯔꯤꯕ ꯉꯁꯥꯏꯒꯤ ꯑꯩꯈꯣꯏꯒꯤ ꯄꯦꯇꯤꯁꯅꯔ ꯍꯥꯏꯇꯥꯔꯦꯀꯣ, ꯑꯩꯈꯣꯏꯅ ꯀꯨꯀꯤ, ꯑꯩꯈꯣꯏꯒꯤ ꯀꯦꯁ ꯑꯁꯤꯒꯤ ꯄꯦꯇꯤꯁꯅꯔ ꯑꯣꯏꯔꯤꯕ Kuki Organisation for Human Rights ꯀꯣ, ꯇ꯭ꯔꯁꯀꯤ ꯃꯥꯏꯀꯩꯗꯒꯤ ꯂꯦꯞꯂꯤꯕ ꯑꯦꯗꯚꯣꯀꯦꯠ ꯄ꯭ꯔꯁꯥꯟ ꯚꯨꯁꯟꯅ ꯍꯥꯏꯈ꯭ꯔꯤꯁꯦ, ꯃꯥꯒꯤ ꯇ꯭ꯔꯁ ꯑꯃ ꯍꯥꯏꯈ꯭ꯔꯤꯁꯦ, ꯄꯤꯔꯛꯄ ꯃꯥꯒꯤ ꯐꯣꯔꯦꯟꯁꯤꯛ ꯔꯤꯄꯣꯔꯠ ꯑꯃꯒꯤ ꯃꯇꯨꯡ ꯏꯟꯅ 50 ꯃꯤꯅꯤꯠ ꯁꯥꯡꯕ ꯀꯣ, ꯃꯤꯅꯤꯠ 50 ꯁꯥꯡꯕ ꯀꯩꯅꯣꯁꯤ ꯑꯩꯈꯣꯏ ꯂꯦꯐ ꯑꯃꯒꯤ ꯍꯥꯏꯇꯥꯔꯦꯀꯣ, ꯂꯦꯐ ꯑꯃꯒꯤ ꯃꯥꯒꯤ ꯔꯤꯄꯣꯔꯠꯀꯤ ꯃꯇꯨꯡ ꯏꯟꯅ 93% ꯃꯥꯟꯅꯩꯌꯦꯅ ꯃꯣꯏꯅ ꯔꯤꯄꯣꯔꯠ ꯇꯧꯋꯦꯅ ꯃꯣꯏꯅ ꯐꯣꯡꯈꯤꯑꯕꯀꯣ꯫ ꯑꯗꯨ ꯃꯣꯏꯅ ꯕ꯭ꯂꯦꯝ ꯇꯧꯔꯤꯁꯤ ꯍꯟꯗꯛꯀꯤ ꯂꯩꯔꯤꯕ ꯀꯨꯀꯤ ꯇꯦꯔꯣꯔꯤꯁ, ꯀꯨꯀꯤ ꯗ꯭ꯔꯒ ꯃꯥꯐꯤꯌꯥꯒꯤ ꯂꯥꯟꯁꯤ ꯄꯥꯔꯇꯤꯀꯨꯂꯔ ꯃꯅꯤꯄꯨꯔꯒꯤ ꯃꯩꯇꯩ CM ꯕꯤꯔꯦꯟꯅ ꯁꯨꯃꯥꯏꯅ ꯊꯣꯛꯍꯟꯕꯅꯤ ꯍꯥꯏꯕꯁꯤ ꯃꯣꯏ ꯑꯗꯨꯝ ꯕ꯭ꯂꯦꯝ ꯇꯧꯔꯤꯅꯦꯕꯀꯣ꯫ ꯑꯗꯨꯕꯨ ꯏꯁꯨ ꯗꯦꯠ ꯒꯚꯔꯟꯃꯦꯟꯠꯒꯤ ꯂꯩꯔꯤꯕ ꯉꯁꯥꯏꯒꯤ ꯄ꯭ꯔꯣꯁꯤꯗꯤꯡ ꯃꯌꯥꯝꯗꯤ ꯂꯩꯈ꯭ꯔꯦꯀꯣ꯫ ꯒꯚꯔꯟꯃꯦꯟꯠꯒꯤ ꯂꯩꯔꯤꯕ ꯄ꯭ꯔꯣꯁꯤꯗꯤꯡ ꯃꯌꯥꯝ ꯂꯩꯈ꯭ꯔꯦ, ꯒꯚꯔꯟꯃꯦꯟꯠꯅ ꯂꯧꯈꯠꯄ ꯑꯣꯔꯗꯔ ꯃꯌꯥꯝ ꯂꯩꯈ꯭ꯔꯦ, ꯒꯚꯔꯟꯃꯦꯟꯠꯒꯤ ꯂꯩꯔꯤꯕ ꯃꯥꯒꯤ ꯃꯤꯁꯟꯁ ꯃꯌꯥꯝ ꯂꯩꯈ꯭ꯔꯦ, ꯒꯚꯔꯟꯃꯦꯟꯠꯅ ꯇꯧꯕ ꯊꯕꯛ ꯃꯌꯥꯝ ꯂꯩꯈ꯭ꯔꯦ꯫ ꯑꯗꯨꯅ ꯑꯗꯨꯒꯤ ꯄꯥꯔꯠ ꯃꯌꯥꯝꯗꯨ ꯂꯩꯖꯔ ꯃꯇꯨꯡꯗ ꯑꯩꯈꯣꯏꯅ ꯍꯥꯏꯖꯅꯤꯡꯉꯤꯁꯤꯅ ꯕ꯭ꯂꯦꯝꯗꯨꯃꯗꯤ, ꯃꯣꯏꯅ ꯇꯧꯔꯤꯕ ꯕ꯭ꯂꯦꯝꯗꯨꯃꯗꯤ ꯉꯁꯥꯏ ꯑꯦꯔꯤꯌꯥꯁꯤ ꯁ꯭ꯂꯥꯏꯠꯂꯤ ꯉꯔꯥꯡ ꯅꯍꯥꯟꯒꯤ ꯍꯧꯖꯤꯛ ꯂꯩꯔꯤꯕ ꯈꯨꯗꯝ ꯑꯣꯏꯅ ꯉꯁꯥꯏꯒꯤ ꯑꯩꯈꯣꯏꯒꯤ NFSL ꯀꯣ, ꯅꯦꯁꯅꯦꯜ ꯐꯣꯔꯦꯟꯁꯤꯛ ꯁꯥꯏꯟꯁ ꯂꯦꯕꯣꯔꯦꯇꯣꯔꯤꯅ ꯄꯤꯔꯛꯄ ꯑꯩꯈꯣꯏꯒꯤ ꯔꯤꯄꯣꯔꯠꯀꯤ ꯃꯇꯨꯡ ꯏꯟꯅ ꯍꯥꯏꯇꯥꯔꯦꯀꯣ, ꯍꯥꯏꯗꯤ ꯑꯣꯗꯤꯑꯣ ꯀ꯭ꯂꯤꯞꯁꯤ ꯁꯦꯝꯗꯣꯛ ꯁꯥꯗꯣꯛꯂꯕ, ꯑꯗꯒꯤ ꯑꯦꯗꯤꯠ ꯇꯧꯊꯣꯛꯑꯕ, ꯇꯦꯝꯄꯔ ꯇꯧꯊꯣꯛꯑꯕ ꯑꯗꯨꯒꯨꯝꯕ ꯑꯣꯗꯤꯑꯣ ꯀ꯭ꯂꯤꯞ ꯑꯃꯅꯤ ꯍꯥꯏꯅ ꯉꯁꯤ ꯔꯤꯄꯣꯔꯠ ꯑꯃ ꯂꯥꯛꯈꯤꯕꯁꯤꯃꯗꯤ ꯌꯥꯝ ꯐꯔꯦ ꯀꯣ꯫ ꯑꯗꯨꯅ ꯁꯤ ꯑꯦꯛꯆꯨꯋꯦꯜꯗꯤ ꯇꯁꯦꯡꯅ ꯑꯩꯈꯣꯏꯒꯤ ꯀꯔꯤ ꯍꯥꯏꯅꯤ, ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯨꯅꯤ ꯑꯩꯈꯣꯏ ꯄꯥꯎꯔꯧꯗꯀꯣ꯫ ꯑꯩꯈꯣꯏꯒꯤ ꯇꯁꯦꯡꯅ ꯑꯁꯦꯡꯕ ꯑꯆꯨꯝꯕ ꯍꯥꯏꯕꯗꯨꯗꯤ ꯈꯤꯇꯪ ꯇꯞꯊꯖꯔꯒꯁꯨ ꯑꯗꯨꯝ ꯊꯣꯛꯂꯛꯏꯀꯣ ꯄ꯭ꯔꯃꯥꯟꯅꯤ꯫ ꯑꯗꯨꯅ ꯉꯁꯥꯏ ꯑꯦꯔꯤꯌꯥꯁꯤꯗ ꯑꯩꯈꯣꯏꯅ ꯉꯁꯥꯏꯒꯤ ꯄꯤꯈꯠꯂꯛꯏꯕ, NFSLꯅ ꯄꯤꯈꯠꯂꯛꯏꯕ ꯑꯗꯨꯒꯨꯝꯕ ꯃꯥꯒꯤ ꯔꯤꯄꯣꯔꯠꯇꯨ ꯂꯩꯔꯤꯕ ꯅꯥꯀꯟ ꯑꯅꯤꯃꯛꯀꯤ ꯍꯥꯏꯇꯥꯔꯦꯀꯣ, ꯅꯥꯀꯟ ꯑꯅꯤꯃꯛꯀꯤ ꯂꯣꯌꯔꯁꯤꯡꯗ ꯀꯣ, ꯑꯩꯈꯣꯏꯒꯤ ꯍꯥꯏꯗꯤ ꯄꯤꯔꯤꯕ ꯔꯤꯄꯣꯔꯠꯇꯨ ꯐꯖꯅ ꯌꯧꯍꯜꯂ ꯃꯇꯨꯡꯗ ꯃꯈꯥ ꯇꯥꯅ ꯑꯃꯨꯛ ꯃꯣꯏꯒꯤ ꯀꯥꯎꯟꯇꯔ ꯐꯥꯏꯟ ꯇꯧꯅꯤꯡꯕ ꯈꯣꯠꯅꯤꯡꯕ ꯂꯩꯔꯒꯁꯨ ꯗꯤꯁꯦꯝꯕꯔꯒꯤ ꯗꯦꯠ 8 ꯐꯥꯎꯒꯤ ꯃꯅꯨꯡꯗ ꯃꯣꯏ ꯀꯥꯎꯟꯇꯔ ꯐꯥꯏꯟ ꯇꯧꯕ ꯌꯥꯅꯤꯅ ꯁꯨꯄ꯭ꯔꯤꯝ ꯀꯣꯔꯠꯅ ꯗꯥꯏꯔꯦꯛꯁꯟ ꯄꯤꯈ꯭ꯔꯦ꯫ ꯗꯦꯟ ꯑꯃꯅ ꯑꯃꯨꯛ ꯁꯨꯄ꯭ꯔꯤꯝ ꯀꯣꯔꯠꯀꯤ ꯑꯃꯨꯛ ꯖꯁꯇꯤꯁ ꯁꯟꯖꯣꯏ ꯀꯨꯃꯥꯔꯅ ꯂꯩꯕꯥꯛ ꯑꯁꯤ ꯈ꯭ꯋꯥꯏꯗꯒꯤ ꯐꯕ ꯃꯥꯡꯖꯤꯟ ꯊꯥꯔꯤꯕ ꯑꯗꯨꯒꯨꯝꯕ ꯐꯣꯔꯦꯟꯁꯤꯛ ꯂꯦꯕ ꯑꯃꯅꯤ ꯍꯥꯏꯅꯁꯨ ꯃꯥꯅ ꯊꯥꯖꯕ ꯑꯃ ꯑꯣꯏꯅ ꯄꯤꯈ꯭ꯔꯦꯀꯣ꯫ ꯑꯗꯨ ꯇꯥꯔꯒꯗꯤ ꯉꯁꯥꯏꯒꯤ ꯑꯦꯔꯤꯌꯥꯁꯤꯗ ꯑꯩꯈꯣꯏꯅ ꯑꯗꯨꯝ ꯂꯧꯕ ꯌꯥꯔꯤꯁꯤ ꯉꯁꯥꯏꯒꯤ ꯁꯦꯝꯗꯣꯛ ꯁꯥꯗꯣꯛꯑꯕ ꯑꯗꯨꯒꯨꯝꯕ ꯑꯣꯗꯤꯑꯣ ꯀ꯭ꯂꯤꯞ ꯑꯃ, ꯑꯦꯗꯤꯠ ꯅꯠꯇ꯭ꯔꯒꯅ ꯇꯦꯝꯄꯔ ꯇꯧꯊꯣꯛꯑꯕ ꯑꯗꯨꯒꯨꯝꯕ ꯑꯣꯗꯤꯑꯣ ꯀ꯭ꯂꯤꯞ ꯑꯃꯅꯤ ꯍꯥꯏꯕꯁꯤꯃꯗꯤ ꯑꯗꯨꯝ ꯀꯟꯐꯥꯔꯝ ꯇꯧꯔꯦ, ꯑꯩꯈꯣꯏ ꯂꯧꯕ ꯌꯥꯔꯦ꯫ ꯑꯗꯣ ꯃꯈꯥ ꯇꯥꯕ ꯐꯥꯔꯗꯔ ꯃꯥꯒꯤ ꯇꯣꯉꯥꯟꯕ ꯉꯁꯥꯏꯒꯤ ꯐꯥꯏꯅꯦꯜ ꯍꯤꯌꯥꯔꯤꯡ ꯑꯃ ꯄꯤꯗ꯭ꯔꯤꯕꯅꯤꯅ, ꯑꯗꯨꯒꯤ ꯇꯣꯉꯥꯟꯕ ꯖꯁꯇꯤꯁ ꯑꯃ ꯂꯥꯛꯄꯗꯨꯅ ꯇꯣꯉꯥꯟꯅ ꯑꯩꯈꯣꯏꯒꯤ ꯑꯗꯨꯒꯤ ꯍꯤꯌꯥꯔꯤꯡꯗ ꯂꯩꯖꯔꯁꯅꯨꯀꯣ꯫ ꯑꯗꯨꯗꯤ ꯀꯣꯔꯠꯀꯤ ꯗꯣꯛꯇ ꯂꯩꯖꯕ ꯄꯣꯠ ꯑꯃꯅꯤ, ꯑꯩꯈꯣꯏꯅ ꯀꯟꯅꯁꯨ ꯍꯥꯏꯅꯤꯡꯗ꯭ꯔꯦ꯫ ꯇꯧꯕꯇꯕꯨ ꯑꯁꯦꯡꯕ ꯉꯁꯥꯏꯒꯤ ꯁꯁꯄꯤꯁꯤꯌꯁ ꯆꯤꯡꯅꯔꯝꯕ ꯄꯣꯠ ꯑꯃꯗꯨꯃꯗꯤ ꯈꯔ ꯀꯣꯛꯑꯦ ꯍꯥꯏꯕꯗꯨꯃꯗꯤ ꯑꯩꯈꯣꯏ ꯊꯝꯖꯒꯦꯕꯀꯣ꯫ ꯇꯧꯕꯇꯕꯨ ꯉꯁꯥꯏ ꯑꯦꯔꯤꯌꯥꯁꯤꯗ ꯑꯃꯨꯛ, ꯁꯦ ꯑꯦꯔꯤꯌꯥꯁꯦ ꯈꯤꯇꯪ ꯅꯥꯊꯩꯔ ꯊꯝꯃꯀꯥꯟꯗ ꯑꯃꯨꯛ ꯑꯩꯈꯣꯏꯒꯤ ꯍꯥꯟꯅꯒꯤ ꯐꯣꯔꯃꯔ ꯑꯣꯅꯔꯦꯕꯜ ꯆꯤꯐ ꯃꯤꯅꯤꯁꯇꯔꯒꯤ ꯃꯥꯒꯤ ꯑꯣꯗꯤꯑꯣ ꯀ꯭ꯂꯤꯞ ꯑꯃ ꯁꯦꯝꯖꯤꯟꯕꯕꯨ ꯑꯣꯏꯔꯣ, ꯁꯥꯗꯣꯛꯄꯕꯨ ꯑꯣꯏꯔꯣ, ꯉꯁꯥꯏꯒꯤ ꯍꯥꯏꯗꯤ ꯋꯥ ꯉꯥꯡꯅꯔꯤꯉꯩ ꯃꯅꯨꯡꯗ ꯔꯦꯀꯣꯔꯗꯤꯡ ꯇꯧꯔꯀꯥꯟꯗ ꯄꯨꯊꯣꯔꯛꯄ ꯉꯝꯃꯛꯄ ꯍꯥꯏꯁꯦ, ꯑꯩꯅ ꯉꯁꯥꯏ ꯑꯦꯔꯤꯌꯥꯗ ꯍꯥꯏꯖꯅꯤꯡꯉꯤꯗꯤ ꯑꯃꯨꯛꯁꯨ ꯇꯁꯦꯡꯅ ꯉꯁꯥꯏꯒꯤ, ꯍꯣꯏ, ꯂꯩꯔꯤꯕ ꯃꯥꯅ ꯉꯥꯡꯈꯤꯕ ꯋꯥꯍꯩ ꯄꯔꯤꯡ ꯃꯌꯥꯝꯗꯨ ꯉꯁꯥꯏꯒꯤ ꯃꯥꯒꯤ ꯂꯩꯔꯤꯕ ꯀꯣꯂꯤꯛꯁ ꯍꯥꯏꯇꯥꯔꯦꯀꯣ, ꯃꯥꯒꯤ ꯂꯩꯃꯤꯟꯅꯔꯤꯕ ꯃꯥꯒꯤ ꯀꯥꯎꯟꯁꯤꯜ ꯑꯣꯐ ꯃꯤꯅꯤꯁꯇꯔꯁꯤꯡ, ꯅꯠꯇ꯭ꯔꯒ ꯃꯥꯅ ꯈ꯭ꯋꯥꯏ ꯊꯥꯖꯕ ꯃꯤ ꯈꯔꯗꯤ ꯐꯝꯃꯤꯟꯅꯔꯝꯒꯅꯤ ꯍꯥꯏꯇꯥꯔꯦ, ꯄ꯭ꯔꯃꯥꯅꯤꯀꯣ꯫ ꯐꯝꯃꯤꯟꯅꯔꯤꯁꯤꯡꯒꯤ ꯃꯔꯛꯇꯨꯗ ꯃꯕꯨꯛꯆꯦꯜ ꯁꯦꯡꯗꯕ ꯀꯣ, ꯃꯕꯨꯛꯆꯦꯜ ꯁꯦꯡꯗꯕ, ꯌꯥꯝꯅ ꯉꯁꯥꯏ ꯅꯨꯡꯁꯤꯕ ꯁꯥꯔꯒ ꯅꯥꯀꯟꯗ ꯁꯨꯔꯤ ꯌꯦꯠꯄ ꯀꯥꯡꯕꯨ ꯑꯗꯨꯝ ꯌꯥꯎꯔꯝꯒꯅꯤ ꯍꯥꯏꯇꯥꯔꯦꯅꯦ, ꯍꯦꯛꯀꯣ꯫ ꯑꯗꯨꯒꯨꯝꯕ ꯐꯝꯃꯤꯟꯅꯔꯒ ꯁꯨꯔꯤ ꯌꯦꯠꯄ ꯑꯩꯈꯣꯏꯒꯤ ꯌꯥꯝ ꯂꯨꯔꯛꯏꯁꯤ, ꯌꯦꯛꯅꯕ ꯇꯔꯪ ꯇꯔꯪ ꯌꯦꯛꯅꯕꯁꯤꯅꯀꯣ, ꯇꯔꯪ ꯇꯔꯪ ꯌꯦꯛꯅꯕꯁꯤꯅ ꯑꯩꯈꯣꯏ ꯌꯦꯛꯅꯔꯦꯅ ꯈꯟꯕ ꯃꯤꯁꯤꯅ ꯇꯔꯪ ꯇꯔꯪ ꯌꯦꯛꯅꯕ ꯈꯟꯕ ꯌꯦꯛꯅꯕꯗꯨꯗꯒꯤ ꯑꯩꯈꯣꯏꯅ ꯄ꯭ꯔꯤꯀꯣꯁꯟ ꯂꯧꯕꯗꯨꯗꯤ ꯑꯩꯈꯣꯏ ꯌꯥꯝ ꯃꯊꯧ ꯇꯥꯔꯦ ꯀꯣ꯫ ꯑꯗꯨꯕꯨ ꯌꯥꯝ ꯊꯥꯖꯕ ꯃꯔꯨꯞ ꯀꯣ, ꯌꯥꯝ ꯊꯥꯖꯕ ꯃꯔꯨꯞ, ꯑꯩꯕꯨ ꯅꯨꯡꯁꯤꯅ ꯇꯧꯕ, ꯅꯠꯇ꯭ꯔꯒꯅ ꯑꯩꯕꯨ ꯌꯥꯝꯅ ꯐꯍꯟꯅꯤꯡꯕ, ꯅꯠꯇ꯭ꯔꯒꯅ ꯑꯩꯕꯨ ꯑꯩꯒꯤ ꯂꯦꯐ ꯑꯦꯟ ꯔꯥꯏꯠꯇ ꯉꯁꯥꯏꯒꯤ ꯑꯗꯨꯝ ꯗꯦ ꯑꯦꯟ ꯅꯥꯏꯠ ꯑꯋꯥ ꯅꯨꯡꯉꯥꯏꯗ ꯁꯤꯌꯔ ꯇꯧꯃꯤꯟꯅꯕ ꯃꯔꯨꯞꯁꯤꯡꯁꯤꯅ ꯌꯦꯛꯅꯕ ꯑꯣꯏꯔꯝꯕꯁꯤꯗꯤ ꯑꯩꯈꯣꯏ ꯁ꯭ꯋꯥꯏ ꯑꯦꯔꯤꯌꯥꯁꯤꯗꯅꯦꯕ ꯃꯔꯨꯞꯅ ꯃꯔꯨꯞ ꯍꯥꯠꯄꯁꯤ ꯀꯨꯏꯗꯦ ꯍꯥꯏꯔꯤꯁꯤꯀꯣ꯫ ꯑꯗꯨꯅ ꯁꯤꯒꯨꯝꯕ ꯑꯩꯈꯣꯏ ꯄꯣꯂꯤꯇꯤꯛꯁꯀꯤ ꯃꯅꯨꯡꯗ, ꯔꯥꯖꯅꯤꯇꯤꯒꯤ ꯃꯅꯨꯡꯗ ꯀꯣ, ꯔꯥꯖꯅꯤꯇꯤꯒꯤ ꯃꯅꯨꯡꯗ ꯑꯗꯨꯝ ꯌꯥꯎꯏ, ꯁꯝꯇꯥꯏꯝꯁ ꯀꯣ, ꯁꯝꯇꯥꯏꯝꯁ ꯌꯥꯎꯏ꯫ ꯑꯗꯨꯅ ꯆꯦꯛꯁꯤꯟꯅꯤꯡꯉꯥꯏꯅꯤ꯫ ꯑꯗꯨꯅ ꯑꯩꯈꯣꯏ ꯌꯥꯝ ꯀꯟꯅ ꯍꯥꯏꯅꯤꯡꯗꯦ꯫ ꯍꯧꯖꯤꯛ ꯂꯩꯔꯤꯕ ꯏꯁꯨꯁꯤ ꯑꯩꯈꯣꯏꯒꯤ ꯂꯩꯔꯤꯕ ꯍꯤꯡꯃꯤꯟꯅꯔꯤꯕ ꯐꯨꯔꯨꯞꯁꯤꯡꯒꯤ ꯃꯔꯛꯇꯁꯨ ꯑꯗꯨꯝ ꯉꯁꯥꯏ ꯅꯥꯛ ꯌꯦꯠꯇ ꯑꯗꯨꯝ ꯅꯥꯛ ꯌꯦꯠ ꯆꯥꯕꯤ ꯍꯥꯏꯇꯥꯔꯦꯀꯣ꯫ ꯑꯩꯈꯣꯏꯒꯤ ꯃꯇꯧ ꯃꯥꯟꯕ, ꯃꯕꯨꯛꯆꯦꯜ ꯁꯦꯡꯗꯕ, ꯊꯃꯣꯏ ꯁꯦꯡꯗꯕ ꯀꯣ, ꯀꯅꯥꯒꯨꯝꯕ ꯉꯁꯥꯏꯒꯤ ꯇꯧꯕ ꯉꯝꯕ ꯃꯤꯑꯣꯏ ꯈꯔꯒꯤ ꯃꯥꯒꯤ ꯚꯦꯁꯇꯦꯗ ꯏꯟꯇꯔꯦꯁꯇ ꯑꯗꯨꯝ ꯊꯕꯛ ꯇꯧꯕ, ꯃꯥꯒꯤ ꯃꯔꯨꯞ ꯃꯄꯥꯡ ꯎꯗꯕ ꯀꯣ, ꯃꯤ ꯑꯃꯅ ꯇꯧꯖꯔꯤꯕ ꯊꯕꯛꯇꯨꯒꯤ ꯉꯁꯥꯏꯒꯤ ꯃꯥꯒꯤ ꯔꯦꯀꯣꯒꯅꯥꯏꯖꯦꯁꯟ ꯄꯤꯕ ꯍꯩꯇꯕ ꯀꯣ, ꯑꯆꯨꯝꯕ ꯈꯔ ꯇꯧꯕꯗꯨꯗꯤ ꯆꯨꯝꯃꯤ ꯑꯩꯈꯣꯏ ꯍꯥꯏꯕ ꯇꯥꯏꯗꯅ꯫ ꯑꯔꯥꯟꯕ ꯊꯕꯛ ꯇꯧꯔꯛꯄꯗꯨꯗꯤ ꯇꯉꯥꯏ ꯐꯗꯅ ꯑꯗꯥꯏ ꯑꯦꯔꯤꯌꯥꯗꯨꯃꯗꯤ ꯈꯔ ꯁꯦꯝꯗꯣꯛ ꯁꯦꯝꯖꯤꯟ ꯌꯥꯕ꯭ꯔꯥ ꯍꯥꯏꯕꯁꯨ ꯍꯥꯏꯕ ꯇꯥꯏꯗꯅ, ꯄ꯭ꯔꯃꯥꯅꯤꯀꯣ꯫ Then ꯉꯁꯥꯏꯒꯤ ꯑꯆꯨꯝꯕ ꯃꯌꯥꯝ ꯇꯧꯔꯛꯄ ꯄꯣꯠꯇꯨ ꯑꯔꯥꯟꯕ ꯅꯨꯡꯉꯥꯏꯇꯕ ꯄꯣꯠ ꯑꯃ ꯂꯥꯛꯑꯀꯥꯟꯗ ꯉꯁꯥꯏ ꯀꯔꯤ ꯍꯥꯏꯅꯤ, ꯐꯩꯅ ꯄꯨꯈꯤꯕꯗꯨꯁꯨ ꯐꯠꯇꯕ ꯂꯩ ꯍꯥꯏꯇꯥꯔꯦ ꯀꯩꯅꯣ ꯍꯦꯛꯀꯣ꯫ ꯑꯗꯨꯅ ꯉꯁꯥꯏ ꯑꯦꯔꯤꯌꯥꯁꯤꯗ ꯑꯩꯈꯣꯏꯅ ꯍꯥꯏꯖꯅꯤꯡꯉꯤꯁꯤ ꯇꯁꯦꯡꯅ ꯌꯥꯝ ꯁꯦꯡꯅ, ꯀꯔꯤ ꯍꯥꯏꯅꯤ, ꯈꯤꯇꯪ ꯃꯕꯨꯛꯆꯦꯜ ꯁꯦꯡꯕ, ꯑꯗꯒꯤ then ꯂꯩꯕꯥꯛꯀꯤ ꯈꯟꯕ, ꯖꯥꯇꯤꯒꯤ ꯈꯟꯕ ꯑꯗꯨꯒꯨꯝꯕ ꯃꯤꯑꯣꯏ ꯈꯔꯅ ꯑꯩꯈꯣꯏ ꯂꯩꯕꯥꯛꯁꯤ ꯉꯥꯛꯍꯟꯅꯤꯡꯉꯤꯀꯣ꯫ ꯑꯗꯨꯅ ꯃꯈꯣꯏ ꯃꯁꯦꯟꯒꯤ ꯃꯔꯛꯇ ꯉꯁꯥꯏꯒꯤ ꯂꯤꯗꯔ ꯄꯥꯝꯕ ꯅꯠꯇ꯭ꯔꯒꯅ ꯉꯁꯥꯏꯒꯤ ꯕꯗꯅꯥꯝ ꯄꯤꯅꯕ ꯍꯣꯠꯅꯕ ꯃꯤ ꯃꯈꯜ ꯈꯔ ꯂꯩ꯫ ꯃꯤ ꯃꯈꯜ ꯑꯅꯤ ꯑꯍꯨꯝ ꯊꯣꯛꯅ ꯑꯩꯈꯣꯏꯅ ꯎꯕ ꯌꯥꯏꯀꯣ꯫ ꯉꯁꯥꯏꯒꯤ ꯃꯤꯁꯤ ꯑꯐꯕ ꯊꯕꯛ ꯇꯧꯔꯁꯨ ꯐꯩꯌꯦꯅ ꯑꯗꯨꯝ ꯍꯥꯏꯕ ꯉꯝꯗꯕꯀꯣ꯫ ꯑꯗꯨꯝ ꯄꯨꯝꯅꯃꯛꯇ ꯃꯤꯗꯨꯒꯤ ꯑꯗꯨꯝ ꯑꯁꯣꯏꯕ ꯊꯤꯔ ꯊꯤꯔꯒ ꯂꯥꯏꯐ ꯍꯥꯏꯁꯤꯗꯤ, ꯍꯤꯌꯥꯏ ꯂꯥꯏꯐ ꯍꯥꯏꯁꯤꯗꯤ ꯄꯥꯔꯁꯣꯅꯦꯜ ꯂꯥꯏꯐ ꯂꯩꯅꯒꯅꯤ ꯀꯩꯅꯣ꯫ ꯑꯩꯈꯣꯏ ꯍꯤꯌꯥꯏꯒꯤꯁꯨ ꯄꯥꯔꯁꯣꯅꯦꯜ ꯂꯥꯏꯐ ꯂꯩꯒꯅꯤ, ꯑꯩꯈꯣꯏꯒꯤ ꯄꯥꯔꯁꯣꯅꯦꯜ ꯂꯥꯏꯐ ꯂꯩꯒꯅꯤ, ꯀꯅꯥꯒꯨꯝꯕ MLA ꯃꯤꯅꯤꯁꯇꯔꯁꯤꯡꯁꯨ ꯄꯥꯔꯁꯣꯅꯦꯜ ꯂꯥꯏꯐ ꯂꯩꯒꯅꯤ꯫ ꯃꯥꯒꯤ ꯑꯣꯐꯤꯁꯤꯌꯦꯜ ꯂꯥꯏꯐꯇꯨꯁꯨ ꯑꯗꯨꯝ ꯑꯃ ꯂꯩꯒꯅꯤ ꯄ꯭ꯔꯃꯥꯅꯤꯀꯣ꯫ ꯃꯥꯒꯤ ꯑꯣꯐꯤꯁꯤꯌꯦꯜ ꯂꯥꯏꯐꯇꯨꯒ ꯃꯥꯒꯤ ꯄꯥꯔꯁꯣꯅꯦꯜ ꯂꯥꯏꯐꯇꯨꯒ ꯑꯩꯈꯣꯏꯅ ꯏꯟꯇꯔꯐꯤꯌꯔ ꯇꯧꯍꯟꯕꯗꯤ ꯌꯥꯔꯣꯏꯕꯀꯣ꯫ ꯁꯤ ꯃꯤ ꯑꯃꯅ ꯃꯥꯒꯤ ꯄꯥꯔꯁꯣꯅꯦꯜ ꯂꯥꯏꯐꯇ ꯀꯅꯥꯒꯨꯝꯕ ꯃꯤ ꯑꯃꯒꯤ ꯃꯇꯦꯡ ꯄꯥꯡꯅꯤꯡꯕ ꯅꯠꯇ꯭ꯔꯒꯅ ꯂꯣꯏꯅꯅꯤꯡꯕ, ꯇꯤꯟꯅꯅꯤꯡꯕ, ꯋꯥꯠꯑꯦꯚꯔ, ꯁꯣ ꯑꯦꯟ ꯑꯣꯟ, ꯃꯥꯒꯤ ꯐ꯭ꯔꯦꯟ ꯁꯥꯔꯀꯜ, ꯃꯥꯒꯤ ꯐꯦꯃꯤꯂꯤꯁꯤꯡ ꯃꯌꯥꯝ ꯂꯣꯏꯅ ꯇꯤꯟꯅꯕ ꯍꯥꯏꯁꯤꯗꯤ, ꯁꯤꯗꯤ ꯍꯧꯅ ꯁꯥꯅꯦꯕꯀꯣ꯫ ꯑꯗꯣ ꯉꯁꯥꯏꯒꯤ ꯃꯥ ꯀꯗꯥꯏ ꯆꯠꯂꯤ, ꯀꯩꯗꯧꯔꯤ, ꯀꯔꯤ ꯊꯛꯏ, ꯀꯔꯤ ꯆꯥꯔꯤ, ꯀꯔꯤ ꯇꯨꯝꯃꯤ, ꯀꯃꯥꯏꯅ ꯇꯧꯔꯤ ꯍꯥꯏꯅ ꯁꯤꯐꯥꯎ ꯁꯨꯝ ꯌꯦꯡꯁꯤꯜ ꯂꯩꯇꯥꯔꯒꯗꯤ ꯑꯗꯨꯗꯤ ꯍꯤꯡꯃꯤꯟꯅꯕ ꯉꯝꯃꯔꯣꯏ ꯍꯥꯏꯇꯥꯔꯦ ꯄ꯭ꯔꯃꯥꯅꯤꯀꯣ꯫ ꯕꯠ ꯁꯣꯁꯥꯏꯇꯤ ꯑꯃꯗ ꯉꯁꯥꯏꯒꯤ ꯀꯌꯥꯃꯨꯛ ꯌꯥꯝꯅ ꯃꯗꯨꯒꯤ ꯑꯣꯏꯕ ꯉꯁꯥꯏꯒꯤ ꯑꯁꯣꯏꯕ ꯇꯧꯔꯦ, ꯑꯔꯥꯟꯕ ꯇꯧꯔꯦ ꯍꯥꯏꯕ ꯑꯩꯈꯣꯏ ꯌꯦꯡꯃꯤꯟꯅꯕ ꯑꯃ ꯆꯪꯉꯤ ꯍꯥꯏꯇꯥꯔꯦ ꯄ꯭ꯔꯃꯥꯅꯤ꯫ ꯑꯗꯨꯅ ꯑꯩꯈꯣꯏꯒꯤ ꯂꯩꯅꯔꯤꯕ ꯐꯤꯕꯝꯁꯤꯗꯤ ꯇꯉꯥꯏ ꯐꯗꯅ ꯀꯔꯤ ꯍꯥꯏꯅꯤ, ꯑꯦꯅꯤ ꯈꯣꯡꯀꯥꯞ ꯈꯨꯗꯤꯡꯒꯤ ꯃꯤꯅ ꯇꯧꯕ ꯊꯕꯛꯁꯦ ꯐꯩꯌꯦꯅ ꯔꯦꯀꯣꯒꯅꯥꯏꯖꯦꯁꯟ ꯄꯤꯕꯁꯨ ꯍꯩꯇꯕ, ꯃꯤꯅ ꯇꯧꯕ ꯊꯕꯛꯁꯦ ꯑꯗꯨꯝ ꯌꯦꯡꯁꯤꯜꯂꯒ ꯂꯩꯕ ꯀꯥꯡꯕꯨ ꯑꯃ, ꯅꯝꯕꯔ 1꯫ Then number 2, ꯉꯁꯥꯏꯒꯤ ꯑꯗꯨꯝ ꯑꯩꯈꯣꯏꯒꯤ ꯀꯔꯤ ꯍꯥꯏꯅꯤ, ꯃꯤꯁꯦ ꯐꯅ ꯁꯨꯡꯈꯟ ꯈꯟꯗꯕ ꯍꯥꯏꯇꯥꯔꯦꯀꯣ꯫ ꯃꯄꯨꯟꯁꯤꯗ ꯐꯅ ꯁꯨꯡꯈꯟ ꯈꯟꯗꯕ ꯀꯥꯡꯕꯨ ꯑꯃ꯫ Then ꯐꯅ ꯁꯣꯏꯔꯁꯨ ꯆꯤꯡꯈꯠꯄꯤꯒꯦ ꯈꯟꯕ ꯀꯥꯡꯕꯨ ꯑꯃꯀꯣ꯫ ꯃꯤ ꯃꯈꯜ ꯈꯔ ꯂꯩꯗꯅꯀꯣ, ꯃꯤ ꯃꯈꯜ ꯈꯔꯁꯤꯒꯤ ꯃꯅꯨꯡꯗ ꯑꯩꯈꯣꯏꯅ ꯄꯥꯝꯖꯔꯤꯗꯤ ꯐꯅ ꯁꯣꯏꯔꯁꯨ ꯆꯤꯡꯈꯠꯂꯀꯥꯟꯗ ꯀꯣ, ꯁꯦꯝꯗꯣꯛꯄꯤꯕ ꯌꯥꯔꯤꯕ꯭ꯔꯥ? ꯆꯤꯡꯈꯠꯂꯀꯥꯟꯗ ꯃꯗꯨ ꯑꯐꯕ ꯂꯝꯕꯤꯗ ꯄꯨꯕ ꯌꯥꯔꯤꯕ꯭ꯔꯥ? ꯆꯤꯡꯈꯠꯂꯀꯥꯟꯗ ꯃꯗꯨ ꯉꯁꯥꯏꯒꯤ ꯃꯃꯥꯡ ꯆꯠꯃꯤꯟꯅꯕ ꯌꯥꯔꯤꯕ꯭ꯔꯥ ꯍꯥꯏꯕꯒꯤ ꯄꯣꯠꯇ ꯈꯟꯕꯤꯕ ꯉꯝꯕ ꯃꯤꯁꯤꯡꯗꯣ, ꯑꯗꯨꯒꯨꯝꯕ ꯃꯤꯁꯤꯡꯗꯣ ꯃꯊꯧ ꯇꯥꯔꯛꯑꯦꯕꯀꯣ꯫ ꯑꯗꯨꯅ ꯂꯣꯏꯅ ꯇꯤꯟꯅꯔꯀꯥꯟꯗ ꯉꯁꯥꯏꯒꯤ ꯎꯅ ꯎꯅ ꯍꯥꯠꯇꯣꯛꯅꯕ, ꯎꯅ ꯎꯅ ꯍꯨꯟꯖꯟꯅꯕ, ꯎꯅ ꯎꯅ ꯉꯁꯥꯏꯒꯤ ꯑꯉꯝ ꯑꯉꯝꯕ ꯇꯧꯅꯕ ꯐꯤꯕꯝꯁꯤꯗꯤ ꯌꯥꯏ, ꯁꯤ ꯌꯥꯝ ꯅꯨꯡꯉꯥꯏꯇꯦ꯫ ꯑꯗꯨꯅ ꯍꯧꯖꯤꯛ ꯂꯩꯔꯤꯕ ꯐꯤꯕꯝꯁꯦ ꯂꯩꯉꯥꯛꯀꯤ ꯑꯣꯏꯅ ꯌꯦꯡꯉꯨꯔꯒꯁꯨ, ꯂꯩꯕꯥꯛꯀꯤ ꯑꯣꯏꯅ ꯌꯦꯡꯉꯨꯔꯒꯁꯨ, ꯇꯁꯦꯡꯅ ꯂꯩꯕꯥꯛ ꯅꯨꯡꯁꯤꯗꯕ ꯀꯣ, ꯉꯁꯥꯏꯒꯤ ꯃꯥꯒꯤ ꯂꯤꯗꯔꯁ ꯄꯥꯝꯕ, ꯉꯁꯥꯏ ꯏꯒꯔ ꯍꯥꯏꯇꯥꯔꯦꯀꯣ, ꯃꯥꯒꯤ ꯇꯣꯉꯥꯟꯕ ꯉꯁꯥꯏꯒꯤ ꯆꯧꯀ꯭ꯔꯤ, ꯉꯁꯥꯏꯒꯤ ꯍꯦꯟꯅ ꯈꯔ ꯑꯋꯥꯡꯕ ꯆꯧꯀ꯭ꯔꯤ ꯄꯥꯝꯕ, ꯃꯥꯒꯤ ꯇꯧꯕ ꯉꯝꯕ ꯄꯣꯠꯁꯤꯡꯗꯣ ꯄꯥꯝꯕ ꯍꯦꯟꯃꯜꯂꯛꯄꯗꯒꯤ ꯑꯆꯨꯝꯕ ꯁꯥꯔꯒ ꯉꯁꯥꯏꯒꯤ ꯊꯕꯛꯁꯤꯡꯁꯦ ꯂꯣꯏꯅ ꯀꯥꯡ ꯈꯣꯡ ꯆꯥꯏꯅ ꯊꯨꯒꯥꯏꯅ ꯍꯣꯠꯅꯕ ꯃꯤꯁꯨ ꯑꯗꯨꯝ ꯌꯥꯎꯗꯕ ꯅꯠꯇꯦ, ꯌꯥꯎꯔꯤꯅꯦꯕꯀꯣ꯫ ꯑꯗꯨꯒꯨꯝꯕꯁꯤꯅ ꯃꯔꯝ ꯑꯣꯏꯔꯀꯥꯟꯗ ꯉꯁꯤ ꯀꯩꯗꯧꯔꯦ? ꯑꯩꯈꯣꯏ ꯂꯩꯕꯥꯛ ꯑꯃ ꯃꯃꯥꯡ ꯆꯠꯅꯕ ꯍꯣꯠꯅꯕ ꯃꯇꯝꯗꯗꯤ ꯑꯗꯨꯝ ꯑꯀꯥꯏꯕ ꯑꯗꯨꯝ ꯑꯣꯏꯗꯅꯀꯣ꯫ ꯑꯗꯨꯅ ꯍꯧꯖꯤꯛ ꯂꯩꯔꯤꯕ ꯐꯤꯕꯝꯁꯤ ꯍꯥꯟꯅꯒꯤ ꯑꯣꯅꯔꯦꯕꯜ ꯑꯩꯈꯣꯏꯒꯤ CMꯒꯤ ꯃꯥꯒꯤ ꯂꯩꯔꯤꯕ ꯉꯁꯥꯏꯒꯤ ꯑꯩꯈꯣꯏꯒꯤ ꯑꯣꯗꯤꯑꯣ ꯀ꯭ꯂꯤꯞꯇꯨ ꯑꯩꯈꯣꯏ ꯌꯥꯝ ꯐꯔꯦ ꯀꯣ꯫ ꯑꯩꯈꯣꯏꯅ ꯏꯟ ꯑꯗꯔ ꯁꯦꯟꯁ ꯑꯩꯈꯣꯏꯅ ꯄꯥꯝꯖꯔꯤꯗꯤ ꯃꯥꯕꯨ ꯍꯥꯟꯅꯒꯤ ꯑꯩꯈꯣꯏ BJPꯒꯤ ꯆꯤꯐ ꯃꯤꯅꯤꯁꯇꯔꯒꯤ ꯋꯥ ꯅꯠꯇꯦ ꯑꯩꯈꯣꯏ ꯍꯥꯏꯖꯔꯤꯗꯤꯀꯣ꯫ ꯂꯩꯕꯥꯛ ꯑꯃꯒꯤ ꯆꯤꯐ ꯃꯤꯅꯤꯁꯇꯔ ꯑꯃ ꯑꯣꯏꯅ ꯀꯨꯀꯤ ꯅꯥꯔꯀꯣ ꯇꯦꯔꯣꯔꯤꯁ ꯅꯠꯇ꯭ꯔꯒ ꯀꯨꯀꯤ ꯇꯦꯔꯣꯔꯤꯁ ꯅꯠꯇ꯭ꯔꯒ ꯀꯨꯀꯤ ꯗ꯭ꯔꯒ ꯃꯥꯐꯤꯌꯥꯁꯤꯡꯅ ꯕ꯭ꯂꯦꯝ ꯇꯧꯔꯤꯕ ꯃꯩꯇꯩꯒꯤ CMꯅ, ꯃꯩꯇꯩꯒꯤ CM ꯕꯤꯔꯦꯟꯅ ꯏꯔꯥꯡꯒꯤ ꯊꯣꯛꯍꯟꯕꯅꯤ, ꯏꯔꯥꯡ ꯁꯥꯒꯠꯄꯅꯤ, ꯅꯠꯇ꯭ꯔꯒ ꯋꯥꯠꯑꯦꯚꯔ ꯏꯁꯨꯁ ꯃꯌꯥꯝ ꯊꯝꯃꯤꯗꯅ ꯃꯥꯅꯀꯣ꯫ ꯑꯗꯣ ꯑꯩꯈꯣꯏꯅ ꯎꯁꯟꯅꯤꯡꯉꯤꯗꯤ ꯄꯣꯂꯤꯇꯤꯀꯦꯜꯂꯤ ꯉꯥꯡꯅꯕ ꯌꯥꯕꯗꯤ ꯉꯥꯡꯅꯕꯤꯌꯨ, ꯀꯩꯁꯨ ꯀꯥꯏꯗꯦ꯫ ꯄꯣꯂꯤꯇꯤꯀꯦꯜꯂꯤ ꯍꯥꯟꯅꯒꯤ ꯂꯩꯔꯤꯕ ꯐꯣꯔꯃꯔ CMꯁꯤꯅ ꯃꯤꯠꯌꯦꯡ ꯌꯦꯡꯕ ꯃꯇꯝꯗ ꯃꯤꯠꯌꯦꯡ ꯁꯥꯟꯅꯕ ꯎꯗꯦ ꯍꯥꯏꯔꯁꯨ, ꯕꯥꯏꯁ ꯂꯩꯕꯨ ꯍꯥꯏꯔꯁꯨ, ꯋꯥꯠꯑꯦꯚꯔ, ꯑꯗꯨꯅ ꯃꯣꯏꯒꯤ ꯄꯦꯟꯗꯕꯒꯤ ꯋꯥꯔꯤꯅꯤ꯫ ꯇꯧꯕꯇꯕꯨ ꯃꯣꯏꯒꯤ ꯀꯣꯛꯇ ꯀꯨꯀꯤ ꯇꯦꯔꯣꯔꯤꯁꯁꯤꯡꯒꯤ, ꯀꯨꯀꯤ ꯗ꯭ꯔꯒ ꯃꯥꯐꯤꯌꯥꯁꯤꯡ ꯀꯣꯛꯇ ꯂꯩꯔꯤꯕ ꯂꯥꯟꯁꯦ ꯑꯩꯈꯣꯏꯅ ꯑꯣꯏꯅ ꯍꯧꯕꯒꯤ ꯃꯑꯣꯡ ꯑꯃꯗ, ꯃꯩꯇꯩꯁꯤꯡꯅ ꯍꯧꯕꯒꯤ ꯃꯑꯣꯡ ꯑꯃꯗ ꯃꯣꯏꯅ ꯄꯨꯊꯣꯛꯑꯒ ꯉꯥꯡꯉꯤꯕ, ꯕ꯭ꯂꯦꯝ ꯇꯧꯔꯤꯕ ꯃꯌꯥꯝꯁꯤꯡꯗꯣ, ꯑꯗꯨꯒꯤ ꯑꯣꯏꯕ ꯄꯣꯠꯇꯨꯃꯗꯤ ꯇꯁꯦꯡꯅ ꯉꯁꯤ, ꯀꯔꯤ ꯍꯥꯏꯅꯤ, ꯅꯦꯁꯅꯦꯜ ꯐꯣꯔꯦꯟꯁꯤꯛ ꯁꯥꯏꯟꯁ ꯂꯦꯕꯣꯔꯦꯇꯔꯤꯅ ꯄꯤꯔꯛꯏꯕ ꯔꯤꯄꯣꯔꯠꯁꯤꯡꯒꯤ ꯃꯇꯨꯡ ꯏꯟꯅ ꯌꯦꯡꯉꯨꯔꯒꯗꯤ, ꯑꯩꯈꯣꯏ ꯃꯣꯏꯒꯤ ꯑꯣꯗꯤꯑꯣ ꯀ꯭ꯂꯤꯞꯇꯨ ꯁꯦꯝꯗꯣꯛ ꯁꯥꯗꯣꯛꯂꯕ, ꯑꯦꯗꯤꯠ ꯇꯧꯔꯕ, ꯇꯦꯝꯄꯔ ꯇꯧꯔꯕ ꯑꯗꯨꯒꯨꯝꯕ ꯑꯣꯗꯤꯑꯣ ꯀ꯭ꯂꯤꯞ ꯑꯃꯅꯤꯅ ꯉꯁꯤ ꯔꯤꯄꯣꯔꯠ ꯇꯧꯔꯛꯄꯁꯦ, ꯁꯤꯃꯗꯤ ꯌꯥꯝꯅ ꯑꯩꯈꯣꯏ ꯑꯆꯨꯝꯕ ꯍꯥꯏꯇꯥꯔꯦꯀꯣ, ꯑꯆꯨꯝꯕ ꯖꯁꯇꯤꯁ ꯑꯃ ꯑꯩꯈꯣꯏ ꯐꯪꯕꯒꯤ ꯂꯧꯕ ꯌꯥꯕꯒꯤ ꯇꯥꯡꯀꯛ ꯑꯃꯅꯤ ꯑꯩꯈꯣꯏ ꯑꯗꯨꯝ ꯊꯝꯖꯒꯦ꯫ ꯑꯗꯨꯒ then ꯑꯃꯅ